ꯀꯨꯀꯤ ꯈꯨꯠꯂꯥꯏ ꯄꯥꯏꯕꯁꯤꯡꯅ ꯀꯥꯡꯄꯣꯛꯄꯤꯗ ꯃꯦꯗꯤꯀꯦꯜ ꯏꯀ꯭ꯋꯤꯞꯃꯦꯟꯠꯁꯤꯡ ꯃꯩ ꯊꯥꯗꯨꯅ ꯃꯥꯡꯍꯟꯈ꯭ꯔꯦ꯫ ꯏꯝꯐꯥꯜ ꯇꯝꯅ ꯄꯨꯔꯛꯄ ꯃꯦꯗꯤꯀꯦꯜ ꯏꯀ꯭ꯋꯤꯞꯃꯦꯟꯠꯁꯤꯡ ꯀꯨꯀꯤ ꯈꯨꯠꯂꯥꯏ ꯄꯥꯏꯕꯁꯤꯡ ꯑꯣꯏꯒꯅꯤ ꯆꯤꯡꯅꯕ ꯃꯁꯛ ꯈꯪꯗꯕ ꯃꯤꯑꯣꯏꯁꯤꯡꯅ ꯉꯔꯥꯡ ꯅꯨꯃꯤꯗꯥꯡ ꯀꯥꯡꯄꯣꯛꯄꯤꯒꯤ ꯊꯣꯃꯥꯁ ꯕ꯭ꯔꯤꯒꯦꯗꯤꯌꯔ ꯒ꯭ꯔꯥꯎꯟ ꯃꯅꯥꯛꯇ ꯃꯦꯗꯤꯀꯦꯜ ꯏꯀ꯭ꯋꯤꯞꯃꯦꯟꯠꯁꯤꯡ ꯄꯨꯔꯛꯄ ꯒꯥꯔꯤ ꯈꯥꯝꯂꯕ ꯃꯇꯨꯡ, ꯏꯀ꯭ꯋꯤꯞꯃꯦꯟꯠꯁꯤꯡ ꯑꯗꯨ ꯆꯤꯡꯊꯔꯒ ꯃꯩ ꯊꯥꯈꯤꯕꯅꯤ ꯍꯥꯏꯔꯦ꯫ ꯊꯥꯖꯕ ꯌꯥꯕ ꯄꯥꯎ ꯑꯃꯒꯤ ꯃꯇꯨꯡ ꯏꯟꯅ ꯍꯥꯏ, ꯃꯁꯛ ꯈꯪꯗꯕ ꯀꯨꯀꯤꯅꯤ ꯆꯤꯡꯅꯕꯁꯤꯡꯅ ꯒꯥꯔꯤ ꯑꯗꯨꯗ ꯄꯨꯔꯛꯂꯤꯕ ꯃꯦꯗꯤꯀꯦꯜ ꯏꯀ꯭ꯋꯤꯞꯃꯦꯟꯠꯁꯤꯡ ꯑꯗꯨ ꯃꯤꯇꯩꯒꯤ ꯑꯣꯏꯔꯝꯒꯅꯤ ꯍꯥꯏꯅ ꯂꯧꯈꯤꯕꯒ ꯂꯣꯏꯅꯅ ꯍꯥꯏꯔꯤꯕ ꯏꯀ꯭ꯋꯤꯞꯃꯦꯟꯠꯁꯤꯡ ꯑꯗꯨ ꯆꯥꯎꯔꯥꯛꯅ ꯂꯨꯄꯥ ꯂꯥꯈ 45 ꯔꯣꯝꯒꯤ ꯃꯃꯜ ꯑꯣꯏꯒꯗꯕ ꯄꯣꯠꯂꯝꯁꯤꯡ ꯑꯗꯨꯒꯤ ꯃꯅꯨꯡꯗ ꯑꯜꯇ꯭ꯔꯥꯁꯥꯎꯟꯒꯤ ꯌꯥꯎꯅ ꯃꯔꯤ ꯂꯩꯅꯕ ꯑꯇꯩ ꯄꯣꯠꯂꯝꯁꯤꯡ ꯌꯥꯎꯏ ꯍꯥꯏꯔꯦ꯫ ꯄꯟꯕ ꯌꯥꯏ, ꯃꯅꯤꯄꯨꯔ ꯂꯩꯉꯥꯛꯅ ꯉꯔꯥꯡꯗꯒꯤ ꯍꯧꯅ ꯏꯝꯐꯥꯜ ꯁꯦꯅꯥꯄꯇꯤ MST bus service ꯍꯧꯈꯤꯕꯒꯤ ꯃꯥꯌꯣꯛꯇ Committee on Tribal Unity, CoTU ꯌꯥꯎꯅ ꯀꯨꯀꯤ-ꯖꯣ ꯐꯨꯔꯨꯞꯀꯤ ꯑꯣꯔꯒꯅꯥꯏꯖꯦꯁꯟꯁꯤꯡꯒ ꯂꯣꯏꯅꯅ ꯀꯥꯡꯄꯣꯛꯄꯤ ꯗꯤꯁꯇ꯭ꯔꯤꯛꯇ ꯏꯃꯔꯖꯦꯟꯁꯤ ꯁꯠꯗꯥꯎꯟ ꯆꯠꯊꯈꯤꯕꯒ ꯂꯣꯏꯅꯅ ꯅꯦꯁꯅꯦꯜ ꯍꯥꯏꯋꯦ ꯅꯝꯕꯔ 2 ꯑꯁꯤꯒꯤ ꯄꯔꯤꯡꯗ ꯂꯥꯛꯄ ꯒꯥꯔꯤꯁꯤꯡ ꯆꯦꯛ ꯇꯧꯕꯒꯤ ꯊꯕꯛ ꯍꯦꯟꯅ ꯀꯟꯁꯤꯟꯅ ꯆꯠꯊꯈꯤꯕꯅꯤ꯫